ꯉꯁꯤꯗꯒꯤ ꯌꯥꯎꯁꯪ ꯀꯨꯝꯍꯩ ꯍꯧꯈ꯭ꯔꯦ꯫ ꯀꯨꯝꯍꯩ ꯑꯁꯤꯒ ꯃꯔꯤ ꯂꯩꯅꯅ ꯂꯩꯀꯥꯏ ꯂꯩꯀꯥꯏꯗ ꯌꯥꯎꯁꯪ ꯁ꯭ꯄꯣꯔꯠꯁꯁꯨ ꯄꯥꯡꯊꯣꯛꯅꯕ ꯍꯧꯈ꯭ꯔꯦ꯫ ꯆꯥꯎꯈꯠꯄ, ꯅꯤꯁꯥꯗꯒꯤ ꯂꯥꯞꯅ ꯂꯩꯕ ꯑꯃꯗꯤ ꯇꯤꯟꯖꯪ ꯀꯥꯏꯖꯪꯗꯅꯕ ꯈꯨꯟꯅꯥꯏ ꯑꯃ ꯑꯣꯏꯍꯟꯕꯗ ꯀ꯭ꯂꯕꯀꯤ ꯊꯧꯗꯥꯡ ꯆꯥꯎꯏ ꯍꯥꯏꯅ MLA ꯊꯣꯉꯥꯝ ꯁꯥꯟꯇꯤꯅ ꯍꯥꯏꯈ꯭ꯔꯦ꯫ ꯈꯨꯔꯨꯝꯖꯔꯤ꯫ STVꯒꯤ ꯄꯥꯎ ꯌꯦꯡꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯉꯁꯤꯗꯒꯤ ꯅꯨꯃꯤꯠ 5ꯅꯤ ꯆꯨꯞꯅ ꯆꯠꯊꯒꯗꯕ ꯌꯥꯎꯁꯪ ꯀꯨꯝꯍꯩ ꯍꯧꯈ꯭ꯔꯦ꯫ ꯀꯨꯝꯍꯩ ꯑꯁꯤꯒ ꯃꯔꯤ ꯂꯩꯅꯅ ꯃꯥꯏꯀꯩ ꯀꯌꯥꯗꯒꯤ ꯌꯥꯝꯂꯕ ꯃꯤꯌꯥꯝꯅ ꯈ꯭ꯋꯥꯏꯔꯝꯕꯟ ꯀꯩꯊꯦꯜꯗ ꯄꯣꯠ ꯆꯩ ꯂꯩꯕ ꯂꯥꯛꯅꯔꯤ꯫ ꯃꯁꯤꯅ ꯃꯔꯝ ꯑꯣꯏꯗꯨꯅ ꯃꯤ ꯆꯤꯟꯕꯒꯤ ꯆꯥꯡ ꯍꯦꯟꯒꯠꯂꯛꯂꯤ꯫ ꯃꯤꯌꯥꯝꯅ ꯆꯠꯊꯣꯛ ꯆꯠꯁꯤꯟꯗ ꯈꯨꯗꯣꯡ ꯆꯥꯅꯅꯕ ꯑꯃꯗꯤ ꯄꯥꯝꯗꯕ ꯊꯧꯗꯣꯛꯁꯤꯡ ꯊꯣꯛꯇꯅꯅꯕ ꯄꯨꯂꯤꯁ ꯑꯃꯗꯤ ꯇ꯭ꯔꯥꯐꯤꯛ ꯄꯨꯂꯤꯁꯅ ꯃꯐꯝ ꯀꯌꯥꯗ ꯉꯥꯛ ꯁꯦꯟꯕꯒꯤ ꯊꯕꯛ ꯂꯧꯈꯠꯂꯤ꯫ ꯑꯃꯔꯣꯝꯗ, ꯌꯥꯎꯁꯪ ꯀꯨꯝꯍꯩꯒ ꯃꯔꯤ ꯂꯩꯅꯅ ꯂꯩꯀꯥꯏ ꯂꯩꯀꯥꯏꯗ ꯌꯥꯎꯁꯪ ꯁ꯭ꯄꯣꯔꯠ ꯄꯥꯡꯊꯣꯛꯅꯕ ꯍꯧꯈ꯭ꯔꯦ꯫ ꯌꯥꯎꯁꯪ ꯁ꯭ꯄꯣꯔꯠꯁꯀ ꯃꯔꯤ ꯂꯩꯅꯅ ꯁꯦꯡꯂꯕ ꯀꯪꯂꯥ ꯂꯥꯏꯐꯝꯂꯦꯟꯗꯒꯤ ꯃꯥꯏꯀꯩ ꯀꯌꯥꯗꯒꯤ ꯃꯩꯔꯥ ꯂꯧꯕ ꯂꯥꯛꯅꯔꯤ꯫ ꯃꯅꯤꯄꯨꯔ ꯏꯃꯥꯅ! MGM ꯀ꯭ꯂꯕꯅ! MGM note ꯇꯧꯕ ꯌꯥꯎꯈ꯭ꯔꯦ, ꯅꯣꯠ ꯇꯧꯕ ꯌꯥꯎꯈ꯭ꯔꯦ꯫ ꯌꯥꯎꯔꯕꯅꯤ꯫ ꯂꯣꯏꯅꯅ ꯍꯧꯖꯤꯛ ꯍꯧꯖꯤꯛꯃꯛ ꯁꯥꯟꯅꯗꯨꯅ ꯆꯥꯎꯊꯣꯛꯆꯅꯤꯡꯉꯥꯏ ꯑꯣꯏꯔꯕ, ꯂꯦꯝꯖꯅꯤꯡꯉꯥꯏ ꯑꯣꯏꯔꯕ ꯁꯥꯟꯅꯔꯣꯏꯁꯤꯡ ꯑꯗꯨ ꯍꯧꯖꯤꯛ ꯃꯦꯅꯦꯖꯤꯡ ꯗꯤꯔꯦꯛꯇꯔ ꯁꯨꯕꯤꯌꯨ꯫ ꯈꯨꯕꯥꯛ ꯈꯨꯕꯤꯌꯨ ꯃꯌꯥꯝ, ꯋꯥꯔꯁꯨ ꯋꯥꯅ ꯉꯥꯏꯍꯥꯛꯇꯪ ꯑꯋꯥꯕ ꯈꯥꯡꯃꯤꯟꯅꯗꯨꯅ ꯈꯨꯕꯥꯛ ꯆꯥꯎꯈꯠꯄ, ꯅꯤꯁꯥꯗꯒꯤ ꯂꯥꯞꯅ ꯂꯩꯕ ꯑꯃꯗꯤ ꯇꯤꯟꯖꯪ ꯀꯥꯏꯖꯪꯗꯕ ꯈꯨꯟꯅꯥꯏ ꯑꯃ ꯑꯣꯏꯍꯟꯕꯗ ꯀ꯭ꯂꯕꯀꯤ ꯊꯧꯗꯥꯡ ꯆꯥꯎꯏ ꯍꯥꯏꯅ ꯃꯣꯏꯔꯥꯡ ACꯒꯤ MLA ꯊꯣꯉꯥꯝ ꯁꯥꯟꯇꯤꯅ ꯉꯁꯤ MLA local area ꯗꯦꯕꯂꯞꯃꯦꯟꯠꯀꯤ ꯃꯈꯥꯗ ꯅꯧꯅ ꯁꯥꯕ ꯂꯣꯏꯔꯕ ꯃꯣꯏꯔꯥꯡ ꯐꯥꯏꯔꯦꯝꯕꯝ ꯂꯩꯀꯥꯏꯒꯤ ꯐꯥꯏꯔꯦꯝꯕꯝ ꯌꯨꯊ ꯗꯦꯕꯂꯞꯃꯦꯟꯠ ꯑꯣꯔꯒꯅꯥꯏꯖꯦꯁꯟ ꯀ꯭ꯂꯕ ꯕꯤꯜꯗꯤꯡꯒꯤ ꯃꯊꯛ ꯊꯪꯕ ꯁꯔꯨꯛ construction of upper gallery, iron tubular structure ꯍꯧꯅꯕꯤ ꯃꯇꯨꯡ ꯏꯟꯅ ꯁꯪꯒꯥꯗꯨꯅ ꯀ꯭ꯂꯕꯇ ꯈꯨꯠꯁꯤꯟꯅꯕꯒꯤ ꯊꯧꯔꯝꯗ ꯍꯥꯏꯈ꯭ꯔꯦ꯫ PHYDO ꯀ꯭ꯂꯕꯅ ꯁꯤꯟꯗꯨꯅ ꯀ꯭ꯂꯕ ꯑꯁꯤꯒꯤ ꯕꯤꯜꯗꯤꯡꯗ ꯄꯥꯡꯊꯣꯛꯈꯤꯕ ꯊꯧꯔꯝ ꯑꯗꯨꯗ MLA ꯊꯣꯉꯥꯝ ꯁꯥꯟꯇꯤꯅ ꯃꯈꯥ ꯇꯥꯅ ꯀ꯭ꯂꯕ ꯍꯥꯏꯕꯁꯤ ꯂꯩꯀꯥꯏ ꯑꯃꯒꯤ ꯁꯛꯌꯦꯡ ꯃꯤꯡꯁꯦꯜꯅꯤ꯫ ꯍꯧꯖꯤꯛꯀꯤ ꯃꯇꯝꯗ ꯂꯩꯀꯥꯏ ꯑꯃꯗ ꯀ꯭ꯂꯕ ꯑꯃ ꯍꯥꯏꯕꯁꯤ ꯂꯩꯇꯕ ꯌꯥꯗ꯭ꯔꯕ ꯑꯃ ꯑꯣꯏꯔꯛꯂꯦ꯫ ꯑꯩꯈꯣꯏꯅ ꯉꯁꯤ ꯇꯣꯈꯥꯏ ꯇꯣꯈꯥꯏ ꯇꯥꯔꯛꯂꯤꯕ ꯑꯁꯤ ꯑꯩꯈꯣꯏꯒꯤ ꯀꯜꯆꯔ, ꯅꯥꯠ ꯑꯃꯗꯤ ꯆꯠꯅꯕꯤ ꯀꯌꯥ ꯅꯥꯊꯩꯔꯛꯄꯗꯒꯤ ꯃꯁꯤ ꯀꯟꯅꯅꯕ ꯀ꯭ꯂꯕꯅ ꯊꯧꯗꯥꯡ ꯂꯧꯍꯟꯅꯤꯡꯏ ꯍꯥꯏꯈꯤ꯫ ꯁꯤꯗꯤ ꯀ꯭ꯂꯣꯖ ꯇꯧꯕ ꯅꯪꯗ꯭ꯔꯦ꯫ ꯃꯩ ꯂꯥꯛꯇ꯭ꯔꯤ ꯎꯄꯥꯏ ꯂꯩꯇꯦ꯫ ꯃꯇꯨꯡꯗ ꯑꯩꯈꯣꯏ ꯀ꯭ꯂꯕꯀꯤ ꯔꯦꯁꯄꯣꯟꯁꯤꯕꯤꯂꯤꯇꯤꯁꯤ ꯌꯥꯝ ꯆꯥꯎꯋꯤ꯫ ꯀ꯭ꯂꯕꯇꯨ ꯌꯦꯡꯉꯀꯥꯟꯗ ꯂꯩꯀꯥꯏꯗꯨꯒꯤ, ꯈꯨꯡꯒꯪꯗꯨꯒꯤ ꯃꯃꯤꯁꯦ ꯀ꯭ꯂꯕꯇꯨꯗ ꯇꯥꯏ ꯍꯥꯏꯅꯩ꯫ ꯑꯗꯨꯗꯨꯅ ꯀ꯭ꯂꯕꯁꯦ ꯂꯩꯀꯥꯏꯗꯨꯒꯤ, ꯈꯨꯡꯒꯪꯗꯨꯒꯤ ꯁꯛꯌꯦꯡ ꯃꯤꯡꯁꯦꯜꯅꯤ ꯍꯥꯏꯅ꯫ ꯑꯗꯨꯅ ꯃꯔꯝ ꯑꯣꯏꯔꯀꯥꯟꯗ ꯑꯩꯈꯣꯏꯅ ꯍꯧꯖꯤꯛꯇꯤ ꯈꯨꯡꯒꯪ ꯑꯃ ꯆꯥꯎꯈꯠꯅꯕ ꯍꯣꯠꯅꯕꯗ, ꯂꯩꯀꯥꯏ ꯑꯃ ꯆꯥꯎꯈꯠꯅꯕ ꯍꯣꯠꯅꯕꯗ ꯀ꯭ꯂꯕꯀꯤ ꯊꯧꯗꯥꯡꯁꯤ ꯆꯥꯎꯏ ꯍꯥꯏꯅ ꯈꯟꯖꯔꯀꯥꯟꯗ ꯉꯁꯤ ꯀ꯭ꯂꯕꯀꯤ ꯃꯦꯝꯕꯔ ꯈꯨꯗꯤꯡꯃꯛꯅ ꯍꯥꯏꯔꯛꯄ ꯃꯇꯝꯗ ꯑꯩꯅ ꯊꯕꯛ ꯈꯨꯗꯤꯡꯃꯛꯁꯦ ꯍꯔꯥꯎ ꯍꯔꯥꯎ ꯌꯥꯖꯈꯤꯕꯅꯤ꯫ ꯑꯗꯨ ꯄꯨꯝꯅꯃꯛꯇꯨꯒꯤ ꯌꯦꯡꯉꯀꯥꯟꯗ ꯉꯁꯤꯗꯤ ꯐꯥꯏꯔꯦꯝꯕꯝ ꯌꯨꯊ ꯗꯤꯕꯂꯞꯃꯦꯟ ꯑꯣꯔꯒꯅꯥꯏꯖꯦꯁꯟ ꯐꯥꯏꯗꯣ ꯀ꯭ꯂꯕꯁꯤ ꯑꯐꯕ ꯃꯑꯣꯡꯗ ꯊꯝꯕ ꯗꯔꯀꯥꯔ ꯂꯩꯌꯦꯅ ꯑꯩꯅ ꯈꯟꯖꯔꯀꯥꯟꯗ ꯃꯗꯨꯒꯤ ꯃꯑꯣꯡꯗꯅꯤ ꯑꯩꯅ ꯊꯝꯖꯔꯛꯏꯁꯦ꯫ ꯑꯩꯒꯤ ꯐꯥꯏꯔꯦꯝꯕꯝ ꯂꯩꯀꯥꯏꯗꯒꯤ ꯍꯧꯔꯀꯥꯟꯗ ꯑꯩꯈꯣꯏꯒꯤ ꯂꯩꯔꯤꯕ ꯄ꯭ꯔꯖꯥ, ꯑꯍꯜ ꯂꯃꯟꯁꯤꯡ, ꯏꯃꯥ ꯏꯕꯦꯜꯁꯤꯡ, ꯍꯧꯔꯛꯏꯕ ꯅꯍꯥꯔꯣꯜꯁꯤꯡꯗ ꯑꯐꯕ ꯑꯦꯋꯥꯔꯅꯦꯁ ꯃꯇꯝ ꯃꯇꯝꯒꯤ ꯄꯤꯔꯀꯥꯟꯗ ꯆꯥꯎꯈꯠꯄ ꯂꯝꯕꯤꯔꯣꯝꯗ ꯁꯦꯟꯊꯣꯛ ꯂꯝꯕꯤ ꯂꯩꯅꯅꯕ, ꯋꯥꯛ ꯀꯜꯆꯔ ꯂꯩꯅꯅꯕ, ꯑꯗꯨꯃꯥꯏꯅ ꯁ꯭ꯄꯣꯔꯠꯁꯇ ꯑꯣꯏꯔꯁꯨ ꯑꯦꯅꯤ ꯀꯜꯆꯔꯗ ꯑꯩꯈꯣꯏꯒꯤ ꯀꯜꯆꯔ ꯑꯃꯗꯤ ꯇ꯭ꯔꯦꯗꯤꯁꯟ ꯄꯨꯝꯅꯃꯛꯁꯤ ꯉꯥꯛꯅ ꯆꯠꯅꯅꯕꯒꯤ ꯑꯗꯨꯒꯨꯝꯕ ꯑꯦꯋꯥꯔꯅꯦꯁ ꯀꯌꯥꯁꯨ ꯀ꯭ꯂꯕꯀꯤ ꯁꯥꯏꯠꯇꯒꯤ ꯑꯩꯅ ꯄꯤꯍꯟꯖꯅꯤꯡꯉꯦꯕ꯫ ꯃꯔꯝꯗꯤ ꯉꯁꯤ ꯑꯩꯈꯣꯏꯅ ꯇꯣꯈꯥꯏ ꯇꯣꯈꯥꯏ ꯇꯥꯔꯤꯕꯁꯦ ꯑꯩꯈꯣꯏꯒꯤ ꯀꯜꯆꯔ, ꯑꯩꯈꯣꯏꯒꯤ ꯑꯥꯏꯗꯦꯟꯇꯤꯇꯤ, ꯑꯩꯈꯣꯏꯒꯤ ꯆꯠꯅꯕꯤꯁꯦ ꯃꯥꯡꯉꯛꯄꯗꯒꯤ ꯑꯩꯈꯣꯏ ꯇꯣꯈꯥꯏ ꯇꯥꯕꯒꯤ ꯃꯆꯥꯛ ꯑꯃꯁꯨ ꯑꯣꯏꯌꯦ꯫ ꯑꯗꯨꯅ ꯉꯁꯤ ꯊꯣꯛꯏꯕ ꯃꯌꯥꯝꯁꯦ ꯑꯩꯈꯣꯏ ꯄꯨꯟꯁꯤꯟꯕ ꯍꯥꯏꯕꯁꯦ ꯃꯇꯝ ꯄꯨꯝꯅꯃꯛꯇ ꯗꯔꯀꯥꯔ ꯂꯩꯌꯦꯕ꯫ ꯂꯩꯀꯥꯏꯁꯦ ꯄꯨꯟꯁꯤꯟꯕ ꯍꯥꯏꯕꯁꯦ ꯀ꯭ꯂꯕꯀꯤ ꯑꯆꯧꯕ ꯊꯧꯗꯥꯡ ꯂꯩꯌꯦꯕ꯫ ꯂꯩꯀꯥꯏ ꯄꯨꯟꯁꯤꯟꯗ꯭ꯔꯕ ꯃꯣꯏꯔꯥꯡ ꯀꯦꯟꯗ꯭ꯔ ꯀꯃꯥꯏꯅ ꯄꯨꯟꯁꯤꯟꯒꯅꯤ? ꯃꯣꯏꯔꯥꯡ ꯀꯦꯟꯗ꯭ꯔ ꯄꯨꯟꯁꯤꯟꯗ꯭ꯔꯕ ꯃꯅꯤꯄꯨꯔꯗ ꯂꯩꯔꯤꯕ ꯑꯩꯈꯣꯏ ꯌꯦꯜꯍꯧꯃꯤ ꯃꯌꯥꯝꯁꯦ ꯀꯃꯥꯏꯅ ꯄꯨꯟꯁꯤꯟꯒꯅꯤ? ꯑꯁꯨꯃꯥꯏꯅ ꯇꯧꯗꯅ ꯄꯨꯟꯁꯤꯟꯕꯒꯤ ꯋꯥꯈꯜꯂꯣꯟꯁꯦ ꯑꯩꯈꯣꯏꯗ ꯍꯧꯖꯤꯛ ꯂꯩꯕ ꯇꯥꯕꯅꯦꯕ꯫ ꯐꯥꯏꯗꯣꯛ ꯀ꯭ꯂꯕꯅꯁꯨ ꯑꯩꯅ ꯄꯥꯝꯖꯔꯤꯕ ꯋꯥꯈꯜꯂꯣꯟ ꯁꯣꯝꯗ ꯁꯣꯏꯗꯅ ꯆꯪꯁꯤꯟꯕꯤꯔꯛꯀꯅꯤ ꯍꯥꯏꯕꯒꯤ ꯊꯥꯖꯕꯗꯣ ꯑꯩꯅ ꯐꯥꯏꯗꯣꯛ ꯀ꯭ꯂꯕꯇ ꯊꯝꯖꯔꯤ꯫ ꯐꯥꯏꯗꯣꯛ ꯀ꯭ꯂꯕꯅ ꯑꯐꯕꯒꯤꯗꯃꯛꯇ ꯂꯧꯔꯛꯄ ꯃꯇꯝꯗ ꯃꯗꯨꯒꯤ ꯗꯔꯀꯥꯔ ꯂꯩꯕ ꯄꯨꯝꯅꯃꯛꯇꯣ ꯑꯩ MLA ꯑꯃ ꯑꯣꯏꯅ ꯆꯞ ꯆꯥꯅ ꯐꯥꯏꯗꯣꯛ ꯀ꯭ꯂꯕꯀꯤꯗꯃꯛꯇ ꯂꯦꯞꯆꯒꯅꯤ ꯍꯥꯏꯕꯁꯤꯃꯁꯨ ꯑꯩ ꯃꯌꯥꯝꯗ ꯊꯝꯖꯔꯤ꯫ ꯀ꯭ꯂꯕ ꯑꯃꯗꯤ ꯃꯩꯔꯥ ꯄꯥꯏꯕꯤꯁꯤꯡꯅ ꯂꯩꯀꯥꯏ ꯑꯗꯨꯗ ꯂꯧꯒꯗꯕ ꯊꯧꯗꯥꯡ ꯌꯥꯝꯅ ꯂꯩꯕꯇ ꯅꯠꯇꯅ ꯂꯩꯀꯥꯏ ꯑꯗꯨꯒꯤ ꯑꯣꯏꯕ ꯁꯦꯜꯐ ꯒꯚꯔꯟꯃꯦꯟꯠ ꯑꯃꯒꯨꯝꯕꯅꯤ ꯍꯥꯏꯅ MLA ꯀꯣꯡꯈꯥꯝ ꯔꯣꯕꯤꯟꯗ꯭ꯔꯣꯅ ꯃꯌꯥꯡ ꯏꯝꯐꯥꯜ ACꯒꯤ ꯃꯅꯨꯡ ꯆꯟꯅ ꯁꯕꯨꯡ ꯀꯝꯄꯅꯤ ꯃꯌꯥꯏ ꯂꯩꯀꯥꯏꯗ ꯂꯩꯕ ꯁꯣꯁꯤꯌꯦꯜ ꯋꯦꯜꯐꯤꯌꯔ ꯑꯦꯁꯣꯁꯤꯌꯦꯁꯟꯒꯤ ꯂꯝꯄꯥꯛ ꯑꯃ ꯈꯨꯠꯁꯤꯟꯅꯕꯒꯤ ꯊꯧꯔꯝꯗ ꯍꯥꯏꯈ꯭ꯔꯦ꯫ ꯂꯝꯄꯥꯛ ꯈꯨꯠꯁꯤꯟꯅꯕꯒꯤ ꯊꯧꯔꯝꯒ ꯃꯔꯤ ꯂꯩꯅꯅ ꯂꯩꯀꯥꯏ ꯑꯗꯨꯗ ꯂꯩꯕ ꯄꯣꯏꯔꯩꯉꯥꯟꯕ ꯆꯅꯝꯕꯝꯅ ꯍꯧꯈꯤꯕ ꯆꯍꯤꯒꯤ ꯗꯤꯁꯦꯝꯕꯔꯒꯤ ꯇꯥꯡ 19ꯗꯒꯤ 23 ꯐꯥꯎꯕ ꯎꯠꯇꯔꯈꯥꯟꯗ ꯄꯥꯡꯊꯣꯛꯈꯤꯕ ꯅꯦꯁꯅꯦꯜ ꯇ꯭ꯔꯦꯛ ꯁꯥꯏꯀ꯭ꯂꯤꯡ ꯆꯦꯝꯄꯤꯌꯟꯁꯤꯞꯇ ꯕ꯭ꯔꯣꯟꯖ ꯃꯦꯗꯜ ꯑꯃꯗꯤ ꯖꯔꯈꯥꯟꯗ ꯄꯥꯡꯊꯣꯛꯈꯤꯕ 69ꯁꯨꯕ ꯅꯦꯁꯅꯦꯜ ꯁ꯭ꯀꯨꯜ ꯒꯦꯝꯁꯀꯤ ꯇ꯭ꯔꯦꯛ ꯁꯥꯏꯀ꯭ꯂꯤꯡꯗ ꯒꯣꯜꯗ ꯃꯦꯗꯜ ꯐꯪꯂꯛꯈꯤꯕ ꯁꯥꯟꯅꯔꯣꯏ ꯑꯁꯤꯕꯨ ꯄꯨꯛꯅꯤꯡ ꯊꯧꯒꯠꯈꯤ꯫ MLAꯅ ꯃꯍꯥꯛꯅ ꯃꯈꯥ ꯇꯥꯅ ꯂꯩꯀꯥꯏ ꯑꯗꯨꯗ ꯂꯩꯔꯤꯕ ꯃꯍꯩꯔꯣꯏ, ꯁꯥꯟꯅꯔꯣꯏ ꯑꯃꯗꯤ ꯂꯩꯀꯥꯏ ꯑꯗꯨꯗ ꯀꯅꯥ ꯀꯅꯥ ꯑꯋꯥ ꯑꯅꯥ ꯇꯥꯔꯤ ꯍꯥꯏꯕ ꯑꯁꯤ ꯇꯣꯏꯅ ꯇꯥꯟꯅꯔꯒ ꯃꯗꯨ ꯃꯦꯟꯈꯠꯅꯕ MLA ꯅꯠꯇ꯭ꯔꯒ ꯂꯩꯉꯥꯛꯀꯤ ꯃꯔꯤ ꯂꯩꯅꯕ ꯂꯣꯏꯁꯪꯒ ꯈꯨꯠꯁꯝꯅꯕ ꯑꯃ ꯆꯪꯏ ꯍꯥꯏꯈꯤ꯫ ꯀ꯭ꯂꯕ ꯍꯥꯏꯕꯁꯤ ꯀꯨꯝꯍꯩ ꯍꯔꯥꯎ ꯊꯣꯛꯂꯛꯄ ꯃꯇꯝꯗ ꯅꯠꯇ꯭ꯔꯒ ꯏꯂꯦꯛꯁꯟ ꯂꯥꯛꯄ ꯃꯇꯝꯗ ꯊꯕꯛ ꯇꯧꯕꯒꯤ ꯃꯍꯨꯠꯇ ꯃꯇꯝ ꯆꯨꯞꯄꯒꯤ ꯑꯣꯏꯅ ꯑꯐꯕ ꯊꯕꯛ ꯇꯧꯅꯕ ꯍꯣꯠꯅꯁꯤ꯫ ꯂꯩꯀꯥꯏ ꯑꯃ ꯂꯨ ꯅꯥꯟꯅ ꯊꯝꯒꯦ ꯍꯥꯏꯔꯒꯗꯤ ꯂꯩꯀꯥꯏ ꯑꯗꯨꯗ ꯂꯩꯔꯤꯕ ꯃꯤꯑꯣꯏꯁꯤꯡ ꯑꯗꯨꯒꯤ ꯔꯦꯁꯄꯣꯟꯁꯤꯕꯤꯂꯤꯇꯤꯅꯤ ꯍꯥꯏꯈꯤ꯫ ꯃꯣꯏ ꯍꯔꯥꯎ ꯊꯣꯛꯂꯀꯥꯟꯗ ꯅꯠꯇ꯭ꯔꯒ ꯚꯣꯠ ꯑꯃ ꯊꯣꯛꯂꯀꯥꯟꯗ ꯃꯥꯒꯅ ꯃꯥ ꯌꯥꯅꯕꯅꯤ, ꯑꯗꯨꯒꯤ ꯄꯥꯔꯇꯤ ꯌꯥꯅꯕꯅꯤ ꯍꯥꯏꯔꯒ ꯑꯗꯨꯒꯤ ꯇꯥꯏꯞꯇ ꯑꯗꯨꯝ ꯇꯧ ꯂꯩꯔꯒꯗꯤ ꯑꯩꯈꯣꯏ ꯂꯩꯀꯥꯏ ꯆꯥꯎꯈꯠꯄꯁꯦ ꯌꯥꯝꯅ ꯃꯈꯥ ꯇꯥꯅ ꯑꯗꯨꯝ ꯂꯩꯍꯧꯕꯒꯤ ꯇꯥꯏꯞꯇ ꯂꯩꯔꯅꯤ꯫ ꯑꯗꯨꯕꯨ ꯍꯧꯖꯤꯛ ꯂꯩꯔꯤꯕ ꯑꯩꯈꯣꯏ ꯃꯅꯤꯄꯨꯔꯁꯦ ꯍꯧꯖꯤꯛ ꯏꯔꯥꯡ ꯇꯞꯊꯔꯦ ꯍꯥꯏꯕꯗꯅꯤ, ꯏꯔꯥꯡ ꯀꯩꯁꯨ ꯆꯠꯊꯣꯛ ꯆꯠꯁꯤꯟꯅꯤ ꯍꯧꯖꯤꯛ ꯂꯣꯏ ꯋꯥꯅꯔꯤ꯫ ꯇꯧꯕꯇꯕꯨ ꯑꯣꯅꯔꯦꯕꯜ CM ꯀꯀꯥ ꯈꯦꯝꯆꯥꯟ ꯍꯟꯗꯛ ꯄꯥꯏꯔꯛꯄꯗꯒꯤ, ꯁꯔꯀꯥꯔ ꯑꯅꯧꯕ ꯑꯃ ꯂꯥꯛꯄꯗꯒꯤ ꯍꯧꯖꯤꯛ ꯀꯟꯅ ꯋꯥꯔꯤ ꯁꯥꯟꯅꯗꯅ ꯑꯌꯥꯝꯕ ꯋꯥꯔꯤ ꯁꯥꯟꯅꯕ ꯁꯨꯝ ꯂꯣꯏꯁꯤꯜꯂꯛꯑꯦ꯫ ꯑꯊꯨꯕꯗꯁꯨ ꯌꯥꯔꯛꯇꯧ ꯃꯥꯜꯂꯤ ꯑꯩꯈꯣꯏꯅ ꯍꯣꯠꯅꯔꯤꯕ ꯈꯣꯠꯂꯤꯕ ꯃꯌꯥꯝꯁꯤꯅ꯫ ꯑꯩꯈꯣꯏꯅ ꯔꯦꯁꯄꯣꯟꯁꯤꯕꯤꯂꯤꯇꯤ ꯂꯧꯗ꯭ꯔꯒꯗꯤ ꯑꯩꯈꯣꯏꯅ ꯀꯩꯁꯨ ꯇꯧꯕ ꯉꯝꯃꯣꯏ꯫ ꯂꯩꯀꯥꯏ ꯅꯥꯜꯍꯟꯒꯦ, MLAꯅ ꯉꯝꯕ ꯅꯠꯇꯦ꯫ ꯂꯩꯀꯥꯏ ꯅꯥꯜꯍꯟꯒꯦ, ꯂꯩꯀꯥꯏꯗ ꯂꯩꯔꯤꯕ ꯌꯨꯝꯊꯣꯡ ꯈꯨꯗꯤꯡꯃꯛꯅ ꯗꯤꯁꯤꯖꯟ ꯂꯧꯒꯗꯕꯅꯤ꯫ ꯃꯅꯤꯄꯨꯔꯒꯤ ꯒꯚꯔꯅꯔ, ꯆꯤꯐ ꯃꯤꯅꯤꯁꯇꯔ ꯑꯃꯗꯤ ꯑꯦꯁꯦꯝꯕ꯭ꯂꯤꯒꯤ ꯁ꯭ꯄꯤꯀꯔꯅ ꯌꯥꯎꯁꯪ ꯀꯨꯝꯍꯩꯒ ꯃꯔꯤ ꯂꯩꯅꯅ ꯃꯅꯤꯄꯨꯔ ꯃꯤꯌꯥꯝꯗ ꯌꯥꯏꯐ ꯄꯥꯎꯖꯦꯜ ꯄꯤꯔꯛꯂꯤ꯫ ꯒꯚꯔꯅꯔ ꯑꯖꯌ ꯀꯨꯃꯥꯔ ꯚꯜꯂꯥꯒꯤ ꯌꯥꯎꯁꯪ ꯀꯨꯝꯍꯩꯒꯤ ꯄꯥꯎꯖꯦꯜ ꯑꯁꯤꯗ ꯌꯥꯎꯁꯪ ꯑꯁꯤ ꯃꯅꯤꯄꯨꯔꯗ ꯄꯥꯡꯊꯣꯛꯄ ꯈ꯭ꯋꯥꯏꯗꯒꯤ ꯍꯦꯟꯅ ꯅꯨꯡꯉꯥꯏꯕ, ꯌꯦꯅꯤꯡꯊꯥꯅ ꯌꯧꯔꯛꯄꯒꯤ ꯃꯅꯤꯄꯨꯔꯒꯤ ꯏꯅꯥꯛ ꯈꯨꯜꯂꯕ ꯀꯜꯆꯔꯦꯜ ꯍꯦꯔꯤꯇꯦꯖ ꯑꯗꯨ ꯎꯠꯄꯅꯤ ꯍꯥꯏꯈꯤ꯫ ꯌꯥꯎꯁꯪ ꯃꯩ ꯊꯥꯕ ꯑꯃꯁꯨꯡ ꯅꯥꯠꯀꯤ ꯑꯣꯏꯕ ꯊꯥꯕꯜ ꯆꯣꯡꯕꯒꯤ ꯆꯠꯅꯕꯤ ꯑꯃꯁꯨꯡ ꯏꯁꯣꯔꯕꯨ ꯁꯩꯊꯥꯕ, ꯃ꯭ꯌꯨꯖꯤꯛ ꯑꯃꯗꯤ ꯀꯜꯆꯔꯦꯜ ꯄꯔꯐꯣꯔꯃꯦꯟꯁ ꯑꯗꯨꯅ ꯐꯨꯔꯨꯞꯁꯤꯡꯒꯤ ꯃꯔꯛꯇ ꯃꯔꯨꯞ ꯃꯄꯥꯡ ꯑꯣꯏꯕꯒꯤ ꯃꯔꯤ ꯑꯗꯨ ꯆꯦꯠꯁꯤꯟꯍꯜꯂꯤ ꯍꯥꯏꯔꯤ꯫ ꯀꯨꯝꯍꯩ ꯑꯁꯤꯅ ꯁ꯭ꯇꯦꯠ ꯑꯁꯤꯗ ꯍꯔꯥꯎ ꯅꯨꯡꯉꯥꯏꯕ, ꯆꯥꯎꯈꯠꯄ ꯑꯃꯁꯨꯡ ꯑꯅꯧꯕ ꯊꯥꯖꯕ ꯑꯃ ꯄꯨꯔꯛꯂꯁꯅꯨ ꯍꯥꯏꯔꯤ꯫ ꯆꯤꯐ ꯃꯤꯅꯤꯁꯇꯔ Y ꯈꯦꯝꯆꯥꯟꯅꯁꯨ ꯌꯥꯎꯁꯪ ꯀꯨꯝꯍꯩꯒ ꯃꯔꯤ ꯂꯩꯅꯅ ꯃꯅꯤꯄꯨꯔꯒꯤ ꯃꯤꯌꯥꯝꯗ ꯌꯥꯏꯐ ꯄꯥꯎꯖꯦꯜ ꯄꯤꯔꯛꯂꯤ꯫ ꯅꯨꯃꯤꯠ 5ꯅꯤ ꯆꯨꯞꯅ ꯂꯝꯇꯥ ꯊꯥꯒꯤ ꯊꯥꯅꯤꯜꯗꯒꯤ ꯄꯥꯡꯊꯣꯛꯀꯗꯧꯔꯤꯕ ꯀꯨꯝꯍꯩ ꯑꯁꯤꯅ ꯌꯦꯅꯤꯡꯊꯥꯒꯤ ꯑꯅꯧꯕ ꯃꯌꯣꯟ ꯑꯃ ꯄꯤꯔꯦ꯫ ꯌꯥꯎꯁꯪ ꯀꯨꯝꯍꯩꯅ ꯀꯥꯡꯂꯨꯞꯁꯤꯡꯒꯤ ꯃꯔꯛꯇ ꯃꯇꯝ ꯀꯌꯥꯒꯤ ꯃꯃꯥꯡꯗꯒꯤ ꯂꯩꯔꯛꯂꯕ ꯃꯔꯤ ꯑꯗꯨ ꯍꯦꯟꯅ ꯃꯄꯥꯡꯒꯜ ꯀꯟꯈꯠꯍꯟꯗꯨꯅ ꯏꯃꯣꯁꯅꯦꯜ ꯏꯟꯇꯤꯒ꯭ꯔꯤꯇꯤ ꯂꯩꯕ ꯑꯃꯁꯨꯡ ꯄꯨꯟꯅ ꯆꯥꯎꯈꯠꯃꯤꯟꯅꯕ ꯉꯝꯂꯒꯅꯤ ꯍꯥꯏꯔꯤ꯫ ꯌꯥꯎꯁꯪ ꯀꯨꯝꯍꯩꯅ ꯂꯥꯛꯄꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯊꯣꯛꯆꯣꯝ ꯁꯇ꯭ꯌꯕ꯭ꯔꯇꯅꯁꯨ ꯌꯥꯏꯐ ꯄꯥꯎꯖꯦꯜ ꯄꯤꯔꯛꯂꯤ꯫ ꯀꯨꯝꯍꯩ ꯑꯁꯤꯅ ꯑꯃꯒ ꯑꯃꯒꯒꯤ ꯃꯔꯛꯇ ꯍꯦꯟꯅ ꯅꯨꯡꯁꯤ ꯆꯥꯟꯅꯕ, ꯆꯥꯎꯈꯠꯄ ꯄꯨꯔꯛꯂꯁꯅꯨ ꯍꯥꯏꯔꯤ꯫ ꯗꯦꯄ꯭ꯌꯨꯇꯤ ꯆꯤꯐ ꯃꯤꯅꯤꯁꯇꯔ ꯂꯣꯁꯤ ꯗꯤꯈꯣꯅ ꯆꯨꯔꯆꯥꯟꯄꯨꯔꯗ ꯆꯠꯇꯨꯅ ꯂꯩꯈꯤꯗ꯭ꯔꯕ MLA ꯕꯨꯡꯖꯥꯡꯒꯤꯟ ꯚꯥꯜꯇꯦꯒꯤ ꯏꯃꯨꯡ ꯃꯅꯨꯡꯒ ꯎꯅꯕꯒ ꯂꯣꯏꯅꯅ ꯑꯋꯥꯕ ꯐꯣꯡꯗꯣꯛꯈ꯭ꯔꯦ꯫ ꯈꯣꯡꯆꯠ ꯑꯗꯨꯗ ꯍꯣꯝꯒꯤ ꯀꯃꯤꯁꯅꯔ ꯑꯁꯣꯛ ꯀꯨꯃꯥꯔ ꯑꯃꯗꯤ ꯑꯇꯩ ꯗꯤꯁꯇ꯭ꯔꯤꯛ ꯑꯦꯗꯃꯤꯅꯤꯁꯇ꯭ꯔꯦꯁꯟꯒꯤ ꯑꯣꯐꯤꯁꯤꯌꯦꯜꯁꯤꯡꯁꯨ ꯁꯔꯨꯛ ꯌꯥꯈꯤ꯫ ꯂꯣꯁꯤ ꯗꯤꯈꯣꯅ ꯖꯣꯃꯤ ꯀꯥꯎꯟꯁꯤꯜꯒꯤ ꯂꯨꯆꯤꯡꯕꯁꯤꯡ ꯑꯃꯗꯤ ꯖꯣꯃꯤ ꯀꯣꯑꯣꯔꯗꯤꯅꯦꯇꯤꯡ ꯀꯃꯤꯇꯤꯒꯤ ꯃꯤꯑꯣꯏꯁꯤꯡꯒꯁꯨ ꯎꯅꯈꯤ꯫ ꯕꯕꯤꯅꯥ ꯍꯣꯁꯄꯤꯇꯥꯜ ꯑꯃꯗꯤ ꯍꯦꯟꯗꯤꯀꯦꯞ ꯗꯤꯕꯂꯞꯃꯦꯟꯠ ꯐꯥꯎꯟꯗꯦꯁꯟꯒ ꯈꯨꯠꯁꯝꯅꯔꯒ ꯅꯣꯡꯃꯒꯤ ꯑꯣꯏꯕ ꯍꯦꯜꯊ ꯀꯦꯝꯞ ꯑꯃ ꯂꯝꯗꯦꯡ ꯃꯌꯥꯏ ꯂꯩꯀꯥꯏꯗ ꯂꯩꯕ ꯐꯥꯎꯟꯗꯦꯁꯟ ꯑꯁꯤꯒꯤ ꯑꯣꯐꯤꯁꯇ ꯄꯥꯡꯊꯣꯛꯈ꯭ꯔꯦ꯫ ꯍꯦꯜꯊ ꯀꯦꯝꯞ ꯑꯗꯨꯗ ꯄꯔꯁꯟ ꯋꯤꯊ ꯗꯤꯁꯑꯦꯕꯤꯂꯤꯇꯤ, PWDꯁꯤꯡꯒꯤ ꯑꯉꯥꯡꯁꯤꯡ, ꯂꯩꯀꯥꯏ ꯑꯗꯨꯗ ꯂꯩꯔꯤꯕ ꯑꯍꯜ ꯑꯣꯏꯔꯕꯁꯤꯡꯗ ꯄꯦꯗꯤꯌꯥꯇ꯭ꯔꯤꯛꯁ, ENT ꯑꯃꯗꯤ ꯖꯦꯅꯔꯦꯜ ꯃꯦꯗꯤꯁꯤꯟꯒꯤ ꯈꯨꯗꯣꯡꯆꯥꯕ ꯐꯪꯍꯟꯕꯒ ꯂꯣꯏꯅꯅ ꯍꯤꯗꯥꯛ ꯂꯥꯡꯊꯛꯁꯤꯡꯁꯨ ꯂꯦꯝꯅ ꯐꯪꯍꯟꯈꯤ꯫ ꯍꯦꯜꯊ ꯀꯦꯝꯞ ꯑꯗꯨꯒꯤ ꯃꯇꯥꯡꯗ handicap development foundation chairman doctor ꯁꯥꯄꯝ ꯖꯁꯋꯟꯇꯅ ꯃꯈꯣꯏꯒꯤ ꯑꯣꯔꯒꯅꯥꯏꯖꯦꯁꯟꯁꯤꯡ ꯑꯁꯤꯒꯤ ꯄꯥꯟꯗꯝꯗꯤ ꯂꯤꯚ ꯂꯤꯕꯔꯇꯤ ꯑꯃꯗꯤ ꯁꯦꯀ꯭ꯔꯤꯐꯥꯏꯁ ꯍꯥꯏꯕꯅꯤ꯫ PWDꯁꯤꯡꯕꯨ ꯏꯖꯠ ꯂꯩꯅ ꯃꯤꯌꯥꯝꯒ ꯃꯤꯃꯥꯟꯅꯅ ꯍꯤꯡꯕ ꯑꯗꯨꯒ ꯃꯈꯣꯏ ꯑꯁꯤ ꯑꯐꯥ ꯑꯄꯨꯟ ꯂꯩꯍꯟꯗꯅ ꯃꯤꯌꯥꯝꯒꯤꯗꯃꯛ ꯊꯕꯛ ꯇꯧꯍꯟꯕ ꯍꯥꯏꯕ ꯑꯁꯤꯅꯤ꯫ ꯃꯁꯤ ꯇꯧꯅꯅꯕꯒꯤꯗꯃꯛꯇ ꯃꯇꯝ ꯆꯥꯅ PWDꯁꯤꯡ ꯑꯁꯤꯕꯨ ꯂꯥꯌꯦꯡꯕ ꯑꯃꯗꯤ ꯏꯟꯇꯔꯚꯦꯟꯁꯟ ꯄꯤꯕ ꯍꯥꯏꯕ ꯑꯁꯤꯅꯤ꯫ ꯃꯁꯤ ꯊꯝꯗ꯭ꯔꯒꯗꯤ ꯑꯩꯈꯣꯏꯒꯤ ꯑꯣꯕꯖꯦꯛꯇꯤꯚ ꯑꯁꯤ ꯐꯪꯂꯔꯣꯏꯗꯧꯕꯅꯤ꯫ ꯑꯁꯤꯒꯨꯝꯕ ꯄꯥꯟꯗꯝ ꯑꯁꯤꯗ PWDꯁꯤꯡ ꯑꯁꯤꯕꯨ ꯂꯥꯌꯦꯡꯕꯒꯤ ꯊꯕꯛ ꯑꯁꯤ ꯁꯤꯟꯕꯅꯤ꯫ ꯑꯃꯔꯣꯝꯗ ꯍꯧꯖꯤꯛ ꯑꯁꯤ ꯁꯤꯖꯟ ꯆꯦꯟꯖ ꯇꯧꯕꯅ ꯃꯔꯝ ꯑꯣꯏꯔꯒ ꯃꯤꯌꯥꯝ ꯑꯁꯤ ꯅꯥꯕꯒꯤ ꯆꯥꯡ ꯑꯁꯤ ꯋꯥꯡꯈꯠꯂꯛꯄ ꯑꯁꯤꯗꯒꯤ ꯈꯖꯤꯛꯇꯪ ꯑꯣꯏꯔꯕꯁꯨ ꯉꯥꯛꯊꯣꯛꯅꯅꯕ ꯁꯤꯟꯕꯅꯤ ꯍꯥꯏꯈꯤ꯫ ꯑꯩꯈꯣꯏꯒꯤ ꯍꯧꯖꯤꯛꯀꯤ ꯄꯔꯁꯟꯁ ꯋꯤꯠ ꯗꯤꯁꯑꯦꯕꯤꯂꯤꯇꯤꯁꯦ ꯃꯇꯝ ꯆꯥꯅ ꯑꯩꯈꯣꯏꯅ ꯍꯥꯏꯔꯤꯕ ꯍꯦꯜꯊ ꯀꯦꯝꯞ ꯁꯨꯃꯥꯏꯅ ꯁꯤꯜꯂꯀꯥꯟꯗ ꯑꯩꯈꯣꯏꯅ ꯗꯤꯇꯦꯛ ꯇꯧꯔꯒ ꯃꯈꯣꯏꯗ ꯏꯟꯇꯔꯚꯦꯟꯁꯟ ꯃꯇꯝ ꯆꯥꯅ ꯑꯩꯈꯣꯏꯅ ꯄꯤꯕ ꯉꯝꯃꯒꯗꯤ ꯍꯥꯏꯔꯤꯕ ꯃꯤꯑꯣꯏꯁꯤꯡꯁꯤꯁꯨ ꯄ꯭ꯔꯗꯛꯇꯤꯞ ꯑꯣꯏꯕ ꯁꯤꯇꯤꯖꯦꯟ ꯑꯃꯃꯝ ꯂꯩꯕꯥꯛꯁꯤꯗ ꯑꯣꯏꯕ ꯉꯝꯒꯅꯤ꯫ ꯑꯗꯨ ꯑꯣꯏꯇꯥꯔꯒꯗꯤ ꯑꯩꯈꯣꯏ ꯍꯦꯟꯗꯤꯀꯦꯞ ꯗꯤꯕꯂꯞꯃꯦꯟ ꯐꯥꯎꯟꯗꯦꯁꯟ ꯃꯅꯤꯄꯨꯔꯅ ꯊꯝꯃꯤꯕ ꯂꯥꯏꯐ, ꯂꯤꯕꯔꯇꯤ ꯑꯦꯟ ꯁꯦꯀ꯭ꯔꯤꯐꯥꯏꯁ ꯍꯥꯏꯕ ꯑꯣꯕꯖꯦꯛꯇꯤꯞꯁꯦ ꯐꯪꯕ ꯉꯝꯅꯤ ꯍꯥꯏꯕ ꯋꯥꯈꯜꯂꯣꯟꯗꯨꯗ ꯁꯤ ꯀꯦꯝꯞꯁꯦ ꯑꯩꯈꯣꯏꯅ ꯁꯤꯟꯖꯕꯅꯦ ꯍꯥꯏꯇꯥꯔꯦ꯫ ꯑꯗꯨꯒ ꯌꯥꯎꯁꯪ ꯍꯧꯖꯤꯛꯀꯤ ꯃꯇꯝꯁꯤ ꯑꯏꯪ ꯑꯁꯥ ꯑꯣꯟꯅꯔꯛꯄꯒꯤ ꯅꯥꯕ ꯌꯦꯛꯄ ꯌꯥꯝ ꯅꯨꯡꯉꯥꯏꯇꯕ ꯃꯌꯥꯝ ꯊꯣꯛꯅꯕ ꯃꯇꯝꯁꯦ ꯁꯤꯗꯁꯨ ꯈꯤꯇꯪ ꯃꯁꯤꯒꯤ ꯀꯦꯝꯞꯁꯤꯅ ꯔꯤꯂꯤꯐ ꯄꯤꯕ ꯉꯝꯒꯗ꯭ꯔꯥ ꯑꯩꯈꯣꯏꯒꯤ ꯑꯀꯣꯏꯕꯗ ꯂꯩꯕꯤꯔꯤꯕ ꯑꯩꯈꯣꯏꯒꯤ ꯈꯨꯟꯅꯥꯏꯁꯤ ꯂꯩꯔꯤꯕ ꯃꯤꯑꯣꯏꯁꯤꯡꯁꯤꯗ ꯍꯥꯏꯕ ꯋꯥꯈꯜꯂꯣꯟꯗꯣ ꯊꯝꯖꯔꯒ ꯀꯦꯝꯞꯁꯦ ꯑꯩꯈꯣꯏꯅ ꯁꯤꯟꯖꯕꯅꯤ꯫ ꯍꯦꯜꯊ ꯀꯦꯝꯞ ꯑꯗꯨꯒꯤ ꯏꯟꯆꯥꯔꯖꯁꯨ ꯑꯣꯏꯔꯤꯕ ꯕꯕꯤꯅꯥ ꯍꯣꯁꯄꯤꯇꯥꯜꯒꯤ ꯂꯥꯏꯄꯨꯕꯝ ꯕꯣꯔꯣꯟ, ꯕꯕꯤꯅꯥ ꯍꯣꯁꯄꯤꯇꯥꯜꯅ ꯂꯦꯞꯇꯅ ꯆꯠꯊꯔꯛꯄ ꯁꯣꯁꯤꯌꯦꯜ ꯀꯣꯔꯄꯣꯔꯦꯠ ꯔꯦꯁꯄꯣꯟꯁꯤꯕꯤꯂꯤꯇꯤ ꯁꯔꯨꯛ ꯑꯃ ꯑꯣꯏꯅ ꯍꯦꯟꯗꯤꯀꯦꯞ ꯗꯤꯕꯂꯞꯃꯦꯟꯠ ꯐꯥꯎꯟꯗꯦꯁꯟꯒ ꯈꯨꯠꯁꯝꯅꯔꯒ ꯀꯦꯝꯞ ꯑꯁꯤ ꯁꯤꯟꯖꯕꯅꯤ ꯍꯥꯏꯈꯤ꯫ ꯕꯕꯤꯅꯥ ꯍꯣꯁꯄꯤꯇꯥꯜꯒ ꯑꯩꯈꯣꯏꯒꯤ ꯍꯧꯖꯤꯛꯀꯤ ꯂꯝꯗꯦꯡꯗ ꯂꯩꯕ ꯍꯦꯟꯗꯤꯀꯦꯞ ꯗꯤꯕꯂꯞꯃꯦꯟꯠ ꯐꯥꯎꯟꯗꯦꯁꯟꯒ ꯈꯨꯂꯣꯏꯅꯅ ꯑꯩꯈꯣꯏꯅ ꯀꯣꯔꯄꯣꯔꯦꯠ ꯁꯣꯁꯤꯌꯦꯜ ꯔꯦꯁꯄꯣꯟꯁꯤꯕꯤꯂꯤꯇꯤꯒꯤ ꯄꯥꯔꯠ ꯑꯃ ꯑꯣꯏꯅ ꯑꯩꯈꯣꯏꯅ ꯕꯕꯤꯅꯥ ꯍꯣꯁꯄꯤꯇꯥꯜꯗꯒꯤ ꯁꯨꯃꯥꯏꯅ ꯂꯥꯛꯆꯔꯒ ꯂꯝꯗꯦꯡꯗ ꯂꯩꯔꯤꯕ ꯃꯐꯝꯁꯤꯗ ꯂꯩꯔꯤꯕ ꯑꯩꯈꯣꯏꯒꯤ ꯑꯅꯥ ꯂꯥꯌꯦꯡꯒꯤ ꯀꯩꯅꯣꯁꯤꯗ ꯑꯩꯈꯣꯏꯅ ꯑꯩꯈꯣꯏꯒꯤ ꯊꯥꯛꯇꯒꯤ ꯉꯝꯖꯕ ꯈꯔ ꯑꯩꯈꯣꯏꯅ ꯁꯨꯃꯥꯏꯅ ꯇꯧꯖꯕꯅꯤ꯫ ꯍꯧꯖꯤꯛ ꯑꯇꯦꯟꯕ ꯕ꯭ꯔꯦꯛ ꯑꯃꯇꯪ ꯂꯧꯃꯤꯟꯅꯁꯤ꯫ ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯃꯤꯔꯣꯟꯕ ꯉꯝꯗꯕ, ꯍꯟꯅ ꯍꯟꯅ ꯑꯕꯣꯔꯁꯟ ꯆꯠꯄ, ꯆꯍꯤ ꯊꯦꯡꯅ ꯌꯨꯝ ꯄꯥꯟꯕ, ꯇ꯭ꯌꯨꯕ ꯐꯨꯟꯕ, ꯅꯨꯄꯥꯒꯤ ꯑꯁꯣꯟꯕ ꯂꯩꯕꯅ ꯑꯉꯥꯡ ꯑꯣꯏꯕ ꯉꯝꯗꯕꯁꯤꯡꯒꯤꯗꯃꯛ ꯃꯥꯏꯄꯥꯛꯄꯤ ꯐꯔꯇꯤꯂꯤꯇꯤ ꯁꯦꯟꯇꯔ ꯋꯤꯊ IVFꯅ ꯈꯨꯗꯣꯡꯆꯥꯕ ꯀꯌꯥ ꯄꯤꯖꯔꯤ꯫ ꯍꯧꯈꯤꯕ ꯆꯍꯤ 2ꯗ IVF success rate 60% ꯂꯩꯈꯤ꯫ ꯑꯄꯣꯏꯟꯠꯃꯦꯟꯠꯀꯤꯗꯃꯛ ꯀꯣꯜ ꯇꯧꯕꯤꯔꯛꯎ꯫ ꯗꯗꯥ! ꯏꯕꯦꯝꯃ, ꯀꯤꯒꯅꯨ꯫ ꯊꯥꯖꯕ ꯊꯝꯃꯣ꯫ ꯁꯤꯒꯤ ꯌꯨꯝꯁꯦ ꯅꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛ ꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯅꯦꯛꯁꯇꯦꯛ TMTꯅ ꯉꯥꯛ ꯁꯦꯜꯂꯤ꯫ ꯅꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯅꯦꯛꯁꯇꯦꯛ TMT, strength is in the grit. ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ capsule. Jolip 100% natural syrup and capsule. Admission open. Capsule Medical Course for NEET UG 2026. Crash Engineering Course for JEE Mains 2026. Class 11 Foundation, Council, CBSE. cum NEET UG and JEE Mains. Come and complete your dreams. ꯕ꯭ꯔꯦꯛꯀꯤ ꯃꯇꯨꯡ ꯃꯈꯥ ꯇꯥꯔꯛꯄ ꯄꯥꯎꯗ, ꯍꯥꯏꯋꯦꯗ ꯃꯤꯄꯨꯝ ꯈꯨꯗꯤꯡꯃꯛ ꯐ꯭ꯔꯤ ꯃꯨꯚꯃꯦꯟꯠ ꯇꯧꯍꯟꯅꯕ ꯍꯥꯏꯕꯁꯤ ꯂꯣꯅ ꯑꯌꯥꯕ ꯄꯤꯔꯤꯕꯅꯤ, ꯃꯤꯑꯣꯏꯕꯒꯤ ꯍꯛꯅꯤ꯫ ꯀꯅꯥꯒꯨꯝꯕꯅ ꯊꯤꯡꯂꯤꯕ ꯑꯁꯤ ꯇꯧꯗꯕ ꯐꯩ꯫ ꯂꯣ ꯑꯦꯟ ꯑꯣꯔꯗꯔ ꯑꯁꯤ ꯁ꯭ꯇꯦꯠ ꯂꯩꯉꯥꯛꯀꯤ ꯁꯕꯖꯦꯛꯅꯤ ꯍꯥꯏꯅ ꯑꯦꯛꯁ MLA Y ꯁꯨꯔꯆꯟꯗ꯭ꯔꯅ ꯄꯥꯎꯃꯤꯁꯤꯡꯒ ꯎꯅꯕ ꯑꯃꯗ ꯐꯣꯡꯗꯣꯛꯈ꯭ꯔꯦ꯫ ꯃꯍꯥꯛꯅ ꯃꯈꯥ ꯇꯥꯅ ꯐꯣꯡꯗꯣꯛꯈꯤꯕꯗ, ꯁ꯭ꯇꯦꯠ ꯑꯁꯤꯗ ꯄꯕ꯭ꯂꯤꯛ ꯑꯣꯔꯗꯔ ꯑꯁꯤ ꯁ꯭ꯇꯦꯠ ꯂꯩꯉꯥꯛꯀꯤ ꯁꯕꯖꯦꯛ ꯑꯣꯏꯕꯅꯤꯅ ꯗꯦꯜꯂꯤꯒꯤ ꯂꯨꯆꯤꯡꯕꯁꯤꯡꯒ ꯇꯥꯟꯅꯐꯝ ꯊꯣꯛꯄꯁꯤꯡ ꯇꯥꯟꯅꯒꯗꯕꯅꯤ꯫ ꯃꯁꯤꯗ ꯅꯠꯇꯅ ꯃꯤꯌꯥꯝꯕꯨ ꯉꯥꯌꯣꯛ ꯆꯐꯨꯗ ꯊꯝꯕ ꯍꯥꯏꯕ ꯑꯁꯤ ꯇꯧꯍꯜꯂꯣꯏꯗꯕꯅꯤ꯫ ꯃꯤꯆꯝ ꯃꯤꯌꯥꯝꯗ ꯅꯣꯡꯃꯩ ꯂꯩꯍꯟꯕꯒꯤ ꯊꯕꯛ ꯑꯁꯤ ꯇꯧꯍꯜꯂꯣꯏꯗꯕꯅꯤ꯫ ꯍꯧꯖꯤꯛ ꯂꯩꯔꯤꯕ IDPꯁꯤꯡ ꯑꯁꯤ ꯃꯁꯥ ꯃꯁꯥꯒꯤ ꯍꯥꯟꯅ ꯂꯩꯐꯝꯗ ꯂꯩꯍꯟꯕ ꯍꯥꯏꯕ ꯑꯁꯤꯅ ꯑꯩꯈꯣꯏꯅ ꯅꯣꯔꯃꯦꯜ ꯑꯣꯏꯔꯦ ꯍꯥꯏꯕ ꯑꯗꯨ ꯇꯥꯛꯀꯗꯧꯔꯤꯕꯅꯤ꯫ ꯃꯗꯨꯗꯤ ꯅꯠꯇꯗꯨꯅ ꯃꯐꯝ ꯑꯃꯗ ꯄꯨꯜꯂꯞ ꯅꯝꯁꯤꯜꯂꯒ ꯊꯝꯕ ꯍꯥꯏꯕ ꯑꯁꯤ ꯅꯣꯡꯃꯩ ꯀꯥꯞꯅꯗꯦ ꯍꯥꯏꯔꯒꯁꯨ ꯏꯪ ꯇꯞꯄ ꯍꯥꯏꯕ ꯑꯗꯨꯗꯤ ꯑꯣꯏꯗ꯭ꯔꯤ꯫ IDPꯁꯤꯡꯒꯤ ꯃꯁꯥ ꯃꯁꯥꯒꯤ ꯌꯨꯝꯁꯤꯡ ꯁꯥꯕꯤꯗꯨꯅ ꯍꯥꯟꯅ ꯂꯩꯔꯝꯕ ꯑꯗꯨꯒꯤ ꯃꯍꯨꯠꯇ ꯃꯈꯣꯏꯅ ꯍꯤꯡꯖꯅꯅꯕ ꯑꯈꯟꯅꯅꯕ ꯊꯧꯔꯥꯡ ꯂꯧꯈꯠꯀꯗꯕꯅꯤ꯫ ꯂꯣꯏꯅꯅ ꯃꯈꯣꯏꯒꯤ ꯁꯦꯜ ꯊꯨꯝꯒꯤ ꯐꯤꯕꯝꯁꯨ ꯐꯒꯠꯅꯕ ꯍꯣꯠꯅꯒꯗꯕꯅꯤ꯫ ꯃꯗꯨꯗꯤ ꯅꯠꯇꯗꯅ ꯌꯨꯝ ꯈꯛꯇꯪ ꯁꯥꯕꯅꯗꯤ ꯃꯈꯣꯏꯅ ꯍꯤꯡꯕ ꯌꯥꯔꯣꯏ꯫ ꯑꯃꯔꯣꯝꯗ ꯆꯤꯐ ꯃꯤꯅꯤꯁꯇꯔ Y ꯈꯦꯝꯆꯥꯟꯅ ꯂꯨꯆꯤꯡꯕ ꯂꯩꯉꯥꯛ ꯑꯁꯤ MLA ꯃꯉꯥ ꯀꯦꯕꯤꯅꯦꯠ ꯑꯣꯏꯅ ꯋꯥꯁꯛ ꯂꯧꯈ꯭ꯔꯒ ꯉꯁꯤ ꯐꯥꯎꯕ ꯃꯤꯅꯤꯁꯇꯔ ꯑꯦꯛꯁꯄꯥꯟ ꯇꯧꯍꯟꯗꯅ ꯊꯝꯕ ꯍꯥꯏꯕ ꯑꯁꯤ ꯑꯆꯨꯝꯕ ꯈꯨꯗꯝ ꯅꯠꯇꯦ꯫ ꯌꯥꯔꯤꯕ ꯃꯈꯩ ꯁꯦꯟꯇꯔ ꯑꯃꯗꯤ ꯁ꯭ꯇꯦꯠ ꯂꯩꯉꯥꯛꯀ ꯇꯥꯟꯅꯔꯒ ꯂꯩꯉꯥꯛ ꯑꯁꯤꯒꯤ ꯃꯤꯅꯤꯁꯇꯔ ꯑꯃꯗꯤ MLAꯁꯤꯡ ꯏꯝꯐꯥꯜꯗ ꯂꯥꯛꯂꯒ ꯑꯊꯨꯕ ꯃꯇꯝꯗ ꯃꯤꯅꯤꯁꯇꯔ ꯑꯦꯛꯁꯄꯥꯟ ꯇꯧꯕ ꯃꯊꯧ ꯇꯥꯏ, ꯅꯠꯇ꯭ꯔꯕꯗꯤ ꯃꯤꯌꯥꯝꯒꯤ ꯊꯥꯖꯕ ꯊꯝꯂꯝꯕ ꯑꯗꯨ ꯃꯥꯡꯁꯤꯜꯂꯛꯀꯅꯤ ꯍꯥꯏꯈꯤ꯫ ꯅꯦꯁꯅꯦꯜ ꯄꯥꯔꯇꯤ ꯑꯣꯏꯕꯅꯤꯅ ꯍꯥꯏ ꯀꯃꯥꯟ ꯇꯥꯟꯅꯕ ꯍꯥꯏꯗꯨꯗꯤ ꯀꯪꯒ꯭ꯔꯦꯁ ꯑꯣꯏꯁꯅꯨ, ꯀꯔꯤ ꯑꯣꯏꯁꯅꯨ ꯇꯥꯟꯅꯔꯝꯒꯅꯤ꯫ ꯍꯥꯎꯑꯦꯚꯔ, ꯅꯣꯠ ꯗꯦꯠ ꯑꯦꯚ꯭ꯔꯤꯊꯤꯡ ꯃꯣꯏꯒꯤ ꯄꯥꯔꯃꯤꯁꯟꯗ ꯉꯥꯛꯇ ꯇꯧꯅꯤ ꯍꯥꯏꯔꯒꯗꯤ ꯃꯗꯨꯗꯤ ꯁ꯭ꯇꯦꯠ ꯑꯃꯁꯨꯡ ꯁꯦꯟꯇꯔꯒꯤ ꯔꯤꯂꯦꯁꯟꯗ ꯐꯦꯗꯔꯦꯜ ꯐꯣꯔꯝ ꯑꯣꯐ ꯒꯚꯔꯟꯃꯦꯟꯠꯇ ꯐꯦꯗꯔꯦꯂꯤꯖꯝꯗꯨ ꯇꯣꯛꯑꯒ unitary form of government, high command ꯀꯜꯆꯔꯗ ꯂꯣꯏꯅ ꯇꯧꯕꯗꯨꯗꯤ ꯑꯩꯗꯤ, ꯑꯩꯃꯛꯇꯤ I don't support. Yes, ꯇꯥꯟꯅꯐꯝ ꯊꯣꯛꯄ ꯇꯥꯟꯅꯒꯗꯧꯅꯤ꯫ The state must have its own freedom also. ꯑꯗꯨꯅ ꯖꯤ ꯖꯤ ꯍꯥꯏꯔꯒ ꯆꯠꯄꯩꯗꯤ ꯗꯔꯀꯥꯔ ꯂꯩꯇꯦ꯫ ꯇꯥꯟꯅꯒꯗꯧꯅꯤ, ꯃꯣꯏꯒꯤ ꯃꯇꯦꯡ ꯂꯧꯒꯗꯧꯅꯤ꯫ ꯑꯗꯨ ꯑꯦꯚ꯭ꯔꯤꯊꯤꯡ ꯃꯣꯏꯅ ꯍꯦꯛꯇ ꯃꯣꯏꯒꯤ ꯄꯥꯔꯃꯤꯁꯟ ꯂꯧꯗ꯭ꯔꯒꯗꯤ, ꯃꯣꯏꯅ ꯍꯥꯏꯔꯛꯇ꯭ꯔꯒꯗꯤ ꯇꯧꯕ ꯉꯝꯗꯕꯗꯨꯗꯤ ꯑꯩꯈꯣꯏ ꯃꯗꯨ ꯑꯦꯚꯣꯏꯗ ꯇꯧꯕ ꯇꯥꯏ꯫ ꯄꯣꯂꯥꯏꯠꯂꯤ ꯑꯩꯈꯣꯏ ꯑꯦꯚꯣꯏꯗ ꯇꯧꯕ ꯇꯥꯏ꯫ ꯑꯩꯈꯣꯏ ꯑꯣꯟ ꯐ꯭ꯔꯤꯗꯝ ꯂꯩꯕ ꯇꯥꯏ, ꯑꯩꯈꯣꯏ ꯑꯣꯟ ꯗꯤꯁꯤꯖꯟ ꯂꯧꯕ ꯇꯥꯏ꯫ ꯂꯣꯐꯨꯜ ꯑꯣꯏꯕ ꯗꯤꯁꯤꯖꯟꯗꯤ ꯑꯩꯈꯣꯏ ꯕꯣꯜꯗꯂꯤ ꯈꯔ ꯂꯧꯕ ꯇꯥꯏ꯫ ꯑꯗꯨꯒ ꯑꯩꯈꯣꯏ ꯁ꯭ꯃꯨꯠ ꯒꯚꯔꯟꯃꯦꯟ ꯑꯃ ꯇꯧꯔꯒ ꯂꯩꯕꯥꯛꯁꯤ ꯀꯨꯏꯅ ꯋꯥꯃꯟꯈ꯭ꯔꯦ꯫ ꯃꯅꯤꯄꯨꯔꯁꯤ ꯍꯣꯂꯤꯁꯤ ꯂꯥꯛꯄꯗ ꯄꯨꯝꯅꯃꯛꯁꯨ ꯌꯥꯏꯐꯕ ꯑꯣꯏꯔꯁꯅꯨ꯫ ꯑꯗꯨꯒ ꯀꯨꯏꯅ ꯋꯥꯃꯟꯈ꯭ꯔꯦ꯫ ꯃꯁꯤꯗꯒꯤ ꯑꯩꯈꯣꯏ ꯏꯃꯤꯗꯤꯌꯦꯠ ꯕꯣꯜ ꯁ꯭ꯇꯦꯞ ꯈꯔ ꯂꯧꯔꯒ ꯂꯩꯕꯥꯛꯇ ꯂꯣ ꯑꯦꯟ ꯑꯣꯔꯗꯔ ꯐꯖꯅ ꯔꯦꯁꯇꯣꯔ ꯇꯧꯕ, ꯁꯥꯟꯇꯤ ꯍꯟꯖꯤꯟꯕ, ꯑꯗꯨꯒ ꯋꯥꯔꯕ ꯏꯆꯥ ꯏꯆꯟ ꯑꯩꯈꯣꯏꯒꯤ ꯃꯌꯥꯝ ꯑꯃ ꯋꯥꯔꯤ ꯃꯌꯥꯝꯁꯤ ꯃꯌꯨꯝ ꯃꯌꯨꯝꯗ ꯍꯟꯖꯤꯜꯂꯒ ꯃꯥꯒꯤ ꯑꯃꯨꯛ ꯍꯥꯟꯅꯒꯤ ꯇꯧꯅ ꯃꯥꯒꯤ ꯅꯣꯔꯃꯦꯜ ꯑꯦꯛꯇꯤꯚꯤꯇꯤ, ꯏꯀꯣꯅꯣꯃꯤꯛ ꯑꯦꯛꯇꯤꯚꯤꯇꯤꯁꯤ ꯍꯧꯍꯟꯕ ꯑꯃ ꯆꯪꯉꯦꯅ ꯈꯜꯂꯤ꯫ ꯌꯣꯠ ꯑꯃꯁꯨꯡ ꯄ꯭ꯂꯥꯁꯇꯤꯛ ꯕꯦꯔꯦꯜ ꯄꯨꯗꯨꯅ ꯂꯥꯛꯄ ꯇꯥꯇꯥ truck registration number NL07 AA 2863 ꯑꯁꯤ ꯃꯁꯛ ꯈꯪꯗꯕ ꯐꯠꯇꯕ ꯇꯧꯕ ꯃꯤꯑꯣꯏꯁꯤꯡꯅ ꯉꯔꯥꯡ ꯑꯌꯨꯛ ꯅꯦꯁꯅꯦꯜ ꯍꯥꯏꯋꯦ ꯏꯝꯐꯥꯜ ꯗꯤꯃꯥꯄꯨꯔ ꯂꯝꯕꯤꯒꯤ ꯀꯕꯤꯅꯝ ꯚꯤꯂꯦꯖ ꯃꯅꯥꯛꯇ ꯃꯩ ꯊꯥꯔꯝꯂꯦ꯫ ꯊꯧꯗꯣꯛ ꯑꯁꯤꯒꯤ ꯃꯇꯥꯡꯗ ꯐꯪꯕ ꯔꯤꯄꯣꯔꯠꯀꯤ ꯃꯇꯨꯡ ꯏꯟꯅ, ꯃꯁꯛ ꯈꯪꯗꯕ ꯃꯥꯁꯛ ꯎꯞꯄ ꯃꯤꯑꯣꯏ ꯑꯅꯤꯅ ꯇ꯭ꯔꯛ ꯑꯗꯨ ꯅꯝꯗꯨꯅ ꯈꯥꯝꯂꯒ ꯃꯩ ꯊꯥꯗꯣꯛꯈꯤꯕꯅꯤ ꯍꯥꯏꯔꯤ꯫ ꯊꯧꯑꯣꯡ ꯑꯗꯨꯕꯨ All Naga Traders Association Manipur, Maram Students Unionꯅ ꯌꯥꯝꯅ ꯀꯟꯅ ꯌꯥꯅꯤꯡꯗꯕ ꯐꯣꯡꯗꯣꯔꯛꯂꯤ꯫ ꯂꯣꯌꯥꯂꯝ ꯀꯟꯁꯇ꯭ꯔꯛꯁꯟ ꯋꯔꯀꯔꯁ ꯌꯨꯅꯤꯌꯟꯒꯤ ꯆꯍꯤꯒꯤ ꯖꯦꯅꯔꯦꯜ ꯕꯣꯗꯤ ꯃꯤꯐꯝ ꯀꯥꯃꯣꯡ ꯃꯥꯛꯂꯪ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯌꯨꯅꯤꯌꯟꯒꯤ ꯖꯦꯅꯔꯦꯜ ꯁꯦꯀ꯭ꯔꯦꯇꯔꯤ ꯁꯈꯤ ꯗꯦꯕꯤꯅ ꯑꯣꯔꯒꯅꯥꯏꯖꯦꯁꯟꯒꯤ ꯔꯤꯄꯣꯔꯠ ꯄꯨꯊꯣꯛꯄꯒ ꯂꯣꯏꯅꯅ ꯂꯩꯕꯥꯛꯀꯤ ꯑꯣꯏꯕ ꯋꯥꯐꯝ ꯊꯝꯈꯤ꯫ ꯂꯩꯕꯥꯛꯀꯤ ꯂꯩꯔꯤꯕ ꯀ꯭ꯔꯥꯏꯁꯤꯁ ꯑꯁꯤꯅ ꯁ꯭ꯇꯦꯠ ꯑꯁꯤꯒꯤ ꯁꯦꯜ ꯊꯨꯝꯒꯤ ꯐꯤꯕꯝ ꯑꯗꯨꯛꯀꯤ ꯃꯇꯤꯛ ꯁꯣꯛꯆꯤꯜꯂꯦ꯫ ꯀꯟꯁꯇ꯭ꯔꯛꯁꯟ ꯂꯦꯕꯔ ꯀꯌꯥ ꯉꯁꯤꯒꯤ ꯑꯋꯥꯕ ꯍꯥꯏꯕ ꯑꯗꯨ ꯑꯣꯏꯔꯦ꯫ ꯆꯍꯤ ꯀꯌꯥ ꯀꯟꯁꯇ꯭ꯔꯛꯁꯟ ꯂꯦꯕꯔꯁꯤꯡꯗ ꯄꯤꯔꯝꯕ ꯈꯨꯗꯣꯡꯆꯥꯕꯁꯤꯡ ꯑꯗꯨ ꯐꯪꯈꯤꯗꯕ ꯀꯨꯏꯔꯦ ꯍꯥꯏꯈꯤ꯫ ꯂꯦꯕꯔꯁꯤꯡꯒꯤ ꯃꯆꯥ ꯃꯁꯨꯁꯤꯡꯒꯤꯗꯃꯛ ꯄꯤꯔꯝꯕ ꯑꯦꯖꯨꯀꯦꯁꯟꯒ ꯃꯔꯤ ꯂꯩꯅꯕ ꯈꯨꯗꯣꯡꯆꯥꯕꯁꯤꯡ ꯑꯗꯨꯁꯨ ꯐꯪꯈꯤꯗ꯭ꯔꯦ, ꯃꯈꯣꯏꯒꯤ ꯐꯪꯐꯝ ꯊꯣꯛꯄꯁꯤꯡ ꯄꯤꯕꯤꯌꯨ ꯍꯥꯏꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯉꯁꯤꯗꯒꯤ ꯌꯥꯎꯁꯪ ꯀꯨꯝꯍꯩ ꯍꯧꯈ꯭ꯔꯦ꯫ ꯀꯨꯝꯍꯩ ꯑꯁꯤꯒ ꯃꯔꯤ ꯂꯩꯅꯅ ꯂꯩꯀꯥꯏ ꯂꯩꯀꯥꯏꯗ ꯌꯥꯎꯁꯪ ꯁ꯭ꯄꯣꯔꯠꯁꯨ ꯄꯥꯡꯊꯣꯛꯅꯕ ꯍꯧꯈ꯭ꯔꯦ꯫ ꯑꯃꯁꯨꯡ ꯆꯥꯎꯈꯠꯄ, ꯅꯤꯁꯥꯗꯒꯤ ꯂꯥꯞꯅ ꯂꯩꯕ ꯑꯃꯗꯤ ꯇꯤꯟꯖꯪ ꯀꯥꯏꯖꯪꯗꯕ ꯈꯨꯟꯅꯥꯏ ꯑꯃ ꯑꯣꯏꯍꯟꯕꯗ ꯀ꯭ꯂꯕꯀꯤ ꯊꯧꯗꯥꯡ ꯆꯥꯎꯏ ꯍꯥꯏꯅ MLA ꯊꯣꯉꯥꯝ ꯁꯥꯟꯇꯤꯅ ꯍꯥꯏꯈ꯭ꯔꯦ꯫ ꯍꯧꯖꯤꯛ ꯐꯥꯎꯕꯒꯤ ꯑꯣꯏꯅ ISTVꯅ ꯄꯤꯖꯕ ꯄꯥꯎ ꯃꯇꯥꯡ ꯑꯁꯤ ꯂꯣꯏꯁꯤꯟꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫